ꯀꯔꯤꯅꯣ ꯍꯥ ꯅꯪꯅ ꯈꯜꯂꯤꯁꯦ? ꯅꯨꯡꯁꯤꯅꯕꯁꯦ ꯐꯥꯒꯤꯔꯣ ꯍꯥ? ꯅꯨꯡꯁꯤꯅꯅꯤꯡꯕ ꯃꯇꯝꯗ ꯅꯨꯡꯁꯤꯅꯕ, ꯑꯗꯨꯒ ꯅꯨꯡꯁꯤꯅꯅꯤꯡꯗꯕ ꯃꯇꯝꯗ ꯍꯦꯛꯇ ꯇꯣꯛꯄ꯫ ꯀꯔꯤꯅꯣ ꯍꯥ ꯅꯪꯅ ꯈꯜꯂꯤꯕꯁꯦ? ꯅꯨꯡꯁꯤꯕꯁꯦ ꯐꯥꯒꯤ ꯅꯠꯇꯤꯌꯦ꯫ ꯑꯩꯁꯨ ꯊꯃꯣꯏ ꯄꯥꯜꯂꯤꯌꯦ꯫ ꯑꯋꯥꯕ ꯃꯁꯛ ꯈꯪꯉꯦ꯫ ꯅꯪ ꯑꯩꯕꯨ ꯄꯦꯟꯅ ꯑꯣꯠꯂꯨꯀꯣ꯫ ꯅꯪꯅꯕꯨ ꯄꯦꯟꯅꯤ ꯍꯥꯏꯔꯕꯗꯤ ꯑꯩ ꯈꯥꯡꯒꯦ꯫ ꯑꯗꯨꯕꯨ ꯑꯩꯅ ꯈꯥꯡꯕꯒꯤ ꯄꯥꯡꯒꯜ ꯂꯥꯛꯇ꯭ꯔꯕ ꯃꯇꯝꯗ ꯑꯩꯁꯨ ꯆꯠꯈꯤꯅꯤꯌꯦ ꯅꯪꯕꯨ ꯊꯥꯗꯣꯛꯇꯨꯅ꯫ ꯑꯩꯗꯤ ꯃꯇꯤꯛ ꯆꯥꯔꯦ ꯍꯥꯏꯌꯨ ꯄꯥꯡꯗꯕꯅꯤ, ꯊꯃꯣꯏꯁꯨ ꯈꯨꯗꯤ ꯊꯤꯍꯧꯔꯦ꯫ ꯆꯩꯌꯨꯅ ꯆꯤꯜ ꯄꯦꯜꯂꯦ꯫